ꯍꯦꯜꯂꯣ ꯃꯌꯥꯝ, ꯃꯌꯥꯝ, ꯉꯁꯤꯗꯤ ꯑꯅꯧꯕ ꯚꯤꯗꯤꯑꯣ ꯑꯃ ꯄꯨꯔ ꯂꯥꯛꯑꯦ꯫ ꯀꯨꯏꯔꯦꯀꯣ ꯚꯤꯗꯤꯑꯣꯁꯨ ꯊꯥꯡꯒꯠꯈꯤꯗꯕ, ꯅꯪ ꯁꯦꯝꯈꯤꯗꯕ꯫ ꯑꯗꯣ ꯉꯁꯤꯗꯤ ꯑꯩꯁꯦ ꯁꯨꯇꯤꯡ ꯑꯃ ꯆꯠꯆꯔꯨꯕꯅꯤ, ꯑꯗꯣ ꯌꯨꯝꯗꯩ ꯅꯝꯃꯛꯇ꯭ꯔꯦ, ꯂꯝꯕꯤꯗ ꯑꯣꯏꯅ ꯅꯝꯖꯔꯕꯅꯤ ꯃꯌꯥꯝ꯫ ꯑꯗꯣ ꯁꯤꯒ ꯑꯩꯈꯣꯏ ꯂꯩꯔꯦ, ꯌꯦꯡꯉꯨ, ꯍꯦꯂꯣꯏ ꯃꯆꯥ ꯃꯆꯥꯅꯤ ꯑꯩꯈꯣꯏꯁꯦ꯫ ꯍꯦꯂꯣꯏ ꯃꯆꯥ ꯃꯆꯥ ꯁꯥꯅ ꯑꯩꯅ ꯃꯣꯏꯁꯤꯡꯁꯦ ꯍꯧ ꯂꯩꯅꯦꯕꯀꯣ꯫ ꯑꯗꯣ ꯌꯦꯡꯕꯤꯌꯨ ꯃꯌꯥꯝ꯫ ꯑꯗꯣ ꯍꯧꯖꯤꯛ ꯃꯐꯝ ꯌꯧꯔꯦ꯫ ꯃꯐꯝꯁꯦ ꯐꯖꯗ꯭ꯔꯥ ꯃꯌꯥꯝ? ꯑꯩꯗꯤ ꯃꯐꯝꯁꯦ ꯎꯕꯗ ꯑꯁ ꯄꯨꯛꯅꯤꯡꯒꯁꯦ ꯅꯨꯡꯁꯤꯈ꯭ꯔꯖꯥꯠꯅꯤ ꯃꯌꯥꯝ꯫ ꯈꯨꯐꯖ ꯑꯃ ꯃꯌꯥꯝ꯫ ꯑꯁꯤꯅꯤ꯫ ꯑꯗꯨꯗꯒꯤ ꯑꯩꯈꯣꯏꯁꯦ ꯉꯥꯏꯍꯥꯛ ꯁꯨꯇꯤꯡ ꯍꯧꯗ꯭ꯔꯤꯉꯩꯗ ꯉꯥꯏꯍꯥꯛ ꯑꯩꯈꯣꯏꯁꯦ ꯐꯝꯅ ꯋꯥꯊꯤ ꯉꯥꯡꯅꯅ ꯂꯩꯅꯔꯦ ꯃꯌꯥꯝ꯫ ꯁꯥꯕꯁꯨ ꯁꯥꯕꯅꯤ ꯅꯨꯡꯁꯥꯁꯦ꯫ ꯑꯩꯅ ꯍꯥꯏꯅꯦ, "ꯋꯥꯕ꯭ꯔꯥ, ꯋꯥꯕ꯭ꯔꯥ?" ꯍꯥꯏꯅ ꯍꯪꯉꯤꯅꯦꯕ ꯃꯌꯥꯝꯁꯦ, ꯈꯪꯕ꯭ꯔꯥ? ꯃꯣꯏꯁꯨ ꯋꯥꯔꯦ, ꯃꯦꯀꯞꯀꯁꯦ ꯄꯨꯔꯥ ꯃꯜꯂꯦ ꯀꯥꯏ ꯍꯥꯏꯖꯔꯤꯅꯦꯕ꯫ ꯁꯛꯀꯁꯦ ꯌꯦꯡ ꯌꯥꯗ꯭ꯔꯕꯅꯤ꯫ ꯑꯁ, ꯂꯪꯕ ꯑꯃ, ꯂꯪ ꯂꯪꯕ ꯑꯃ ꯌꯥꯎꯔꯤꯖꯥꯠꯅꯤ ꯃꯌꯥꯝ, ꯈꯪꯉꯕ? ꯑꯁ, ꯅꯣꯛꯅꯤꯡꯈ꯭ꯔꯖꯥꯠꯅꯤ ꯑꯩꯗꯤ꯫ ꯑꯩꯅ ꯑꯃꯨꯛ ꯍꯧꯅ ꯂꯩꯕꯤꯔꯤꯅꯦꯕ ꯑꯉꯥꯡꯁꯤꯡꯁꯤꯒ꯫ ꯑꯗꯒꯤ ꯑꯩꯅ ꯍꯥꯏꯅꯦꯕ, "ꯑꯁ, ꯚꯤꯗꯤꯑꯣꯅꯤꯁꯦ" ꯍꯥꯏꯕꯗꯒꯤ ꯑꯃꯨꯛ ꯌꯦꯡꯉꯨ, ꯁꯤꯅ ꯌꯦꯡꯉꯨ ꯇꯧꯔꯤꯁꯦ ꯌꯦꯡꯉꯨ ꯃꯌꯥꯝ, ꯀꯤꯁꯟ ꯏꯔꯣꯝꯗꯨꯅꯤ ꯌꯦꯡꯉꯨ꯫ ꯑꯗꯒꯤ ꯁꯤꯒ ꯚꯤꯗꯤꯑꯣ ꯁꯦꯝꯃꯝꯗꯥꯏꯒꯤ ꯐꯤꯔꯣꯜ ꯄꯤꯔꯝꯕ ꯃꯌꯥꯝ꯫ ꯑꯗꯣ ꯑꯩꯅ ꯚꯤꯗꯤꯑꯣꯁꯦ ꯅꯝꯖꯗꯅ ꯈꯣꯠꯆꯗꯅ ꯊꯣꯛ ꯊꯥꯛ ꯇꯧꯗꯅ ꯂꯩꯖꯔꯤꯅꯦꯕ ꯃꯌꯥꯝ꯫ ꯏꯁꯩꯁꯦ ꯍꯥꯏꯗꯤ ꯁꯥꯎꯟꯁꯦ ꯍꯥꯞꯇ꯭ꯔꯦ, ꯀꯩꯒꯤꯅꯣ ꯍꯥꯏꯗꯤ ꯀꯣꯄꯤꯔꯥꯏꯠ ꯆꯥꯔꯅꯤ ꯍꯥꯏꯅ ꯃꯌꯥꯝ꯫ ꯑꯁ, ꯑꯩ ꯁꯛꯁꯦ ꯌꯥꯝ ꯀꯃꯥꯏꯅ ꯈꯜꯂꯛꯀꯅꯣ ꯍꯦ, ꯀꯩꯅꯣ ꯍꯦ? हम आईफोन से खींचेगा आज। हाँ, करिए नहीं भाई। ꯀꯤꯁꯟꯗꯔꯣ? ꯀꯤꯁꯟ꯫ ꯑꯩꯒꯤ ꯅꯠꯇꯦ, ꯃꯥꯒꯤꯅꯤ꯫ ꯎꯗꯦ꯫ ꯅꯪ ꯎꯗꯦ꯫ Cameraman ready. ꯀꯔꯤ ꯍꯥꯏꯅꯤꯡꯉꯤ? ꯌꯥꯝ ꯍꯥꯏꯅꯤꯡꯗꯦ꯫ ꯐꯖꯩꯅꯦ, ꯐꯥꯒꯤ ꯅꯠꯇꯦꯅꯦ꯫ ꯑꯩꯒꯤ ꯐꯣꯟꯔꯣ ꯁꯦ? ꯁꯤ ꯑꯩꯒꯤ ꯐꯣꯟꯔꯣ? ꯅꯪꯒꯤ ꯐꯣꯟꯗꯣ꯫ iPhone 225꯫ ꯁꯤ ꯃꯁꯥꯒꯤꯗꯣ꯫ ꯌꯦꯡꯉꯨꯀꯣ, ꯑꯩꯉꯣꯟꯗ ꯇꯥꯏꯅꯔꯛꯀꯅꯤ꯫ ꯆꯔꯥꯡ, ꯆꯔꯥꯡ, ꯆꯔꯥꯡꯗꯣ꯫ ꯌꯦꯡꯉꯨ, ꯁꯤ ꯃꯁꯥꯒꯤ ꯑꯗꯣ ꯍꯥꯏꯔꯣꯅꯦ ꯍꯥꯟꯅ꯫ ꯍꯥꯏꯌꯣ, ꯁꯤꯒ ꯚꯤꯗꯤꯑꯣꯗ ꯁꯛꯀꯦ ꯁꯛꯄ꯫ ꯁꯤꯒ, ꯁꯤꯒ ꯂꯥꯛꯑꯣ꯫ ꯁꯤꯒ, ꯁꯤꯒ꯫ ꯍꯣ ꯂꯩꯁꯦ ꯍꯣꯔꯣ꯫ ꯑꯩꯈꯣꯏꯗ ꯇꯥꯏꯅꯔꯛꯀꯅꯦꯕ ꯑꯃꯨꯛ꯫ ꯑꯠꯆꯥ, ꯑꯠꯆꯥ, ꯑꯠꯆꯥ꯫ ꯍꯣꯏ, ꯍꯣꯏ꯫ ꯀꯔꯤ ꯍꯥꯏꯅꯤꯡꯉꯤꯅꯣ? ꯂꯥꯛꯑꯣ, ꯂꯥꯛꯑꯣ, ꯖꯒꯣꯏ ꯃꯇꯦꯛ ꯑꯃ ꯇꯧꯔꯁꯤ꯫ ꯍꯣꯏ, ꯖꯒꯣꯏ ꯇꯥꯛꯄꯤꯌꯨꯅꯦ, ꯚꯥꯏ꯫ ꯁꯦꯒꯥꯏꯕ ꯌꯥꯎꯏꯀꯣ꯫ ꯃꯁꯛꯁꯤꯗꯤ, ꯃꯁꯛꯁꯤꯗꯤ꯫ ꯀꯔꯤꯅꯣ? ꯌꯥꯔꯦꯍꯦ, ꯀꯔꯤ ꯇꯧꯔꯤꯕ? ꯂꯣꯏꯁꯜꯂꯦ꯫ ꯇꯥꯗꯦ꯫ ꯌꯥꯝ ꯅꯣꯛꯅꯤꯡꯕ ꯋꯥ ꯑꯃ ꯍꯥꯏꯕꯤꯌꯨꯔꯥ? ꯅꯣꯛꯅꯤꯡꯕ ꯋꯥꯔꯤ ꯑꯃ ꯍꯥꯏꯕꯤꯌꯨꯔꯥ? ꯌꯦꯡꯉꯨ ꯃꯌꯥꯝ꯫ ꯐꯖꯗ꯭ꯔꯥ? ꯑꯋꯥꯏꯕ ꯐꯨꯔꯤꯠꯅꯤ, ꯑꯋꯥꯏꯕ꯫ ꯅꯪ ꯖꯒꯣꯏ ꯁꯥꯅꯤꯡꯗ꯭ꯔꯣ? ꯖꯒꯣꯏꯔꯣ? ꯁꯥꯔꯛꯎꯔꯣ? ꯇꯥꯅꯤꯡꯗꯦ, ꯄꯨꯊꯣꯔꯛꯑꯣ, ꯄꯨꯊꯣꯔꯛꯑꯣ꯫ ꯏꯊꯟꯇ ꯇꯧ, ꯏꯊꯟꯇ ꯇꯧ꯫ ꯇꯧ, ꯇꯧ, ꯇꯧ꯫ ꯀꯔꯤꯅꯣ ꯅꯪ ꯍꯥꯏꯔꯤꯗꯣ? ꯇꯧꯅꯦ꯫ ꯇꯧꯔꯣꯏ, ꯇꯧꯔꯣꯏ꯫ ꯁꯤꯅ ꯍꯧꯋꯤ, ꯁꯤꯅ ꯍꯧꯋꯤ꯫ ꯇꯧ, ꯇꯧ꯫ ꯇꯧ ꯅꯪ꯫ कैसा लग रहा हूँ भाई? बहुत बढ़िया लग रहा है। Thank you भाई। अलग सा लग रहा है, कोरियन लड़का, लड़की लग रहा है। क्या लड़की बोला? कान भी खराब हो गया क्या? ꯌꯥꯗ꯭ꯔꯗꯤ ꯃꯅꯤꯡ ꯆꯠꯇꯣꯏꯕ꯫ ꯑꯖꯥꯕ ꯃꯤꯃꯥꯡ ꯂꯥꯛꯇꯣꯏꯅꯤꯀꯣ, ꯑꯗꯨꯗꯤ ꯈꯪꯉꯨ꯫ ꯁꯥꯎꯅꯦ꯫ पहले डांस सिखाना चाहिए। ꯅꯣꯛꯀꯅꯨ, ꯅꯣꯛꯀꯅꯨ, ꯅꯠꯇꯦ, ꯑꯩꯈꯣꯏ ꯂꯩꯒꯦ꯫ ꯇꯧꯔꯣ꯫ Ready? ꯑꯝꯇ, ꯑꯝꯇ, one, two, three, action! One, two, three, four, five, six, seven. ꯅꯪ ꯁꯣꯏꯔꯦ, ꯄꯨꯊꯣꯔꯛꯑꯦ꯫ ꯃꯣꯏ ꯂꯣꯏ ꯆꯨꯝꯃꯤꯍꯦ, ꯅꯪ ꯁꯣꯏꯔꯤꯀꯣ ꯍꯧꯖꯤꯛ꯫ ꯔꯦꯗꯤ? ꯁꯦ, ꯔꯦꯗꯤ? ꯋꯥꯟ꯫ ꯋꯥꯟ꯫ ꯅꯣꯏ ꯖꯒꯣꯏ ꯆꯞ ꯃꯥꯟꯅꯅ ꯖꯒꯣꯏ, ꯁꯥꯎ꯫ ꯖꯒꯣꯏ, ꯖꯒꯣꯏ꯫ ꯋꯥꯟ, ꯇꯨ, ꯊ꯭ꯔꯤꯗ ꯑꯗꯨꯝ ꯊꯦꯛꯑꯣ꯫ ꯔꯦꯗꯤ? ꯋꯥꯟ, ꯇꯨ, ꯑꯦꯟ ꯊ꯭ꯔꯤ꯫ ꯊꯦꯛꯑꯣ꯫ ꯅꯕꯥꯅꯤ ꯆꯪꯁꯤꯜꯂꯣ꯫ One, two, three. ꯌꯦꯠ ꯊꯦꯛꯑꯣ, ꯌꯦꯠ꯫ ꯋꯥ꯫ ꯐꯖꯩ꯫ ꯑꯣꯏ, ꯑꯣꯏ, ꯑꯣꯏ꯫ ꯍꯧꯒꯠꯂꯣ꯫ ꯌꯦꯠꯇ, ꯌꯦꯠꯇ꯫ ꯊꯦꯛꯑꯣ, ꯊꯦꯛꯑꯣ, ꯊꯦꯛꯑꯣ꯫ ꯊꯨꯝ ꯆꯠꯂꯣ꯫ ꯂꯥꯎ, ꯂꯥꯎ, ꯂꯩꯌꯨ, ꯂꯩꯌꯨ, ꯂꯩꯌꯨ꯫ ꯃꯌꯥꯝ, ꯑꯁꯤꯅ ꯂꯣꯏꯔꯝꯗꯥꯏꯒꯤ ꯄꯥꯔꯠꯅꯤ, ꯃꯌꯥꯝ ꯌꯦꯡꯕꯤꯌꯨ꯫ ꯑꯗꯣ ꯚꯤꯗꯤꯑꯣꯁꯦ ꯁ꯭ꯋꯥꯏꯗ ꯂꯣꯏꯁꯤꯟꯖꯔꯒꯦ ꯃꯌꯥꯝ꯫ ꯃꯊꯪꯗ ꯀꯔꯤ ꯚꯤꯗꯤꯑꯣ ꯁꯦꯝꯖꯔꯛꯑꯣ ꯍꯥꯏꯗꯣ ꯍꯥꯏꯕꯤꯔꯛꯑꯣ꯫ ꯕꯥꯏ ꯕꯥꯏ ꯃꯌꯥꯝ꯫